ꯃꯌꯥꯝ ꯑꯩꯈꯣꯏꯒꯤ ꯀꯨꯟꯗꯣ ꯄ꯭ꯔꯤꯖꯥꯔꯕꯦꯁꯟꯒꯤꯗꯣ ꯁꯤꯒ ꯂꯩꯔꯦ. ꯁꯤꯁꯦ ꯑꯩꯈꯣꯏꯅ ꯃꯥꯒꯤ ꯂꯦꯇꯔ ꯋꯥꯔꯗꯤꯡꯁꯦ ꯏꯕ ꯃꯇꯝꯗ ꯑꯩꯈꯣꯏꯅ ꯃꯦꯆꯤꯟ ꯀꯩꯀꯥꯗꯨꯗꯤ ꯂꯩꯇꯕꯅꯤꯅ ꯏꯕ ꯍꯩꯇꯕꯅꯤꯅ ꯁꯤꯒꯤ ꯄꯣꯠꯁꯦ ꯑꯩꯈꯣꯏꯅ ꯑꯣꯟꯂꯥꯏꯟꯗꯒꯤ ꯆꯦꯜꯂꯦ. ꯁꯤꯒꯨꯝꯕ ꯁ꯭ꯇꯤꯀꯔꯁꯦ ꯁꯤ ꯆꯦꯜꯂꯒ ꯈꯣꯠꯅ ꯅꯞꯄꯦꯕꯀꯣ. ꯁꯤ ꯂꯩꯔꯦ. ꯁꯨꯃꯥꯏꯅ ꯅꯥꯟꯅ ꯅꯞꯄ ꯃꯇꯨꯡꯗ ꯁꯤꯒꯤ ꯃꯊꯛꯁꯤꯗ ꯔꯦꯖꯤꯟ ꯍꯩꯖꯤꯜꯂꯅꯤ ꯍꯧꯖꯤꯛ. ꯑꯗꯨꯒ ꯃꯌꯥꯝ ꯔꯦꯖꯤꯟ ꯍꯩꯖꯤꯜꯂ ꯃꯇꯨꯡꯗ ꯁꯤꯗꯤ ꯑꯩꯈꯣꯏꯒꯤ ꯀꯨꯟꯗꯣ ꯄ꯭ꯔꯤꯖꯥꯕ ꯇꯧꯕꯒꯤ ꯚꯤꯗꯤꯑꯣ ꯑꯃꯈꯛ ꯁꯦꯝꯒꯦ. ꯑꯗꯣ ꯑꯩ ꯏꯁꯥꯅ ꯌꯨꯝꯗ ꯁꯨꯝ ꯃꯇꯧ ꯀꯔꯝꯅ ꯁꯦꯝꯒꯅꯤ ꯑꯗꯣ ꯃꯌꯥꯝꯗ ꯎꯍꯟꯖꯔꯛꯀꯦ. ꯑꯍꯥꯟꯕꯗ ꯑꯩꯈꯣꯏ ꯔꯦꯖꯤꯟꯁꯦ ꯂꯧꯕꯤꯔꯅꯤ. ꯔꯦꯖꯤꯟꯁꯦ ꯑꯣꯟꯂꯥꯏꯟꯗ ꯁꯨꯝ ꯐꯪꯉꯤꯀꯣ. ꯁꯤꯗꯤ ꯑꯩꯈꯣꯏꯁꯦ 2.1 ꯍꯥꯏꯗꯤ ꯃꯣꯏꯅ ꯔꯦꯖꯤꯟ ꯂꯧꯕ ꯃꯇꯝꯗ ꯕꯣꯇꯜ 2 ꯄꯤꯔꯛꯀꯅꯤ. ꯑꯗꯨ ꯃꯇꯝꯗ 3 ꯄꯤꯔꯛꯄꯁꯨ ꯂꯩ. ꯑꯩꯒꯤꯗꯤ 2 ꯄꯤꯔꯛꯑꯦ. ꯑꯅꯤꯁꯦ ꯀꯃꯥꯏꯅ ꯇꯧꯒꯦ ꯍꯥꯏꯕ ꯃꯇꯝꯗ ꯁꯤꯅ ꯁꯔꯨꯛ 2 ꯍꯥꯞꯀꯗꯕ. ꯁꯤꯅ ꯑꯣꯟꯂꯤ ꯁꯔꯨꯛ 1. ꯃꯤꯛꯁ ꯇꯧꯔꯕ ꯃꯇꯨꯡꯗ ꯁꯤꯒꯤ ꯀꯦꯞ ꯁꯤꯒꯤ ꯐ꯭ꯔꯦꯝꯁꯤꯒ ꯍꯥꯞꯇꯣꯏꯅꯤ. ꯑꯍꯥꯟꯕꯒꯤ ꯄ꯭ꯔꯣꯁꯦꯁꯁꯦ ꯅꯨꯃꯤꯠ 2-3 ꯆꯪꯒꯅꯤ. ꯃꯔꯝꯗꯤ ꯑꯍꯥꯟꯕꯒꯤ ꯂꯦꯌꯔ ꯑꯣꯏꯅ ꯃꯅꯤꯡꯁꯤꯒ ꯂꯦꯌꯔ ꯑꯃ, ꯑꯁꯤꯒꯤ ꯑꯣꯏꯅ ꯂꯦꯌꯔ ꯑꯃ ꯊꯥꯔꯅꯤ. ꯑꯗꯨꯒꯤ ꯃꯇꯨꯡꯗ ꯃꯊꯪ ꯀꯨꯟꯗꯣ ꯍꯥꯞꯄꯅꯤ. ꯑꯗꯩꯗꯤ ꯀꯨꯟꯗꯣꯁꯤꯒ ꯑꯃꯨꯛ ꯍꯩꯔꯒ ꯑꯃꯨꯛ ꯅꯣꯡꯃ ꯊꯝꯃꯅꯤ. ꯑꯗꯨꯒꯤ ꯃꯇꯨꯡꯗ ꯑꯃꯨꯛ ꯄꯨꯔꯥ ꯐꯨꯜ ꯁꯤꯁꯤꯃ ꯀꯟꯇꯦꯅꯔꯁꯤꯃ ꯄꯤꯛ ꯊꯟꯅ ꯍꯩꯖꯤꯜꯂꯒ ꯔꯦꯖꯤꯟ ꯄ꯭ꯔꯤꯖꯥꯕ ꯇꯧꯕ ꯀꯨꯟꯗꯣ ꯄ꯭ꯔꯤꯖꯥꯕ ꯇꯧꯕ ꯍꯥꯏꯗꯣ ꯇꯧꯗꯣꯏꯅꯤ. ꯃꯌꯥꯝ ꯑꯗꯨꯝ ꯚꯤꯗꯤꯑꯣꯁꯦ ꯌꯦꯡꯃꯤꯟꯅꯔꯁꯤ. ꯑꯍꯥꯟꯕꯗ ꯍꯩꯗꯣꯏꯅꯤꯅ ꯑꯁꯤꯒꯤ ꯑꯆꯧꯕꯁꯦ ꯁꯤ ꯀꯧꯇꯥꯁꯤꯃ ꯍꯥꯞꯄꯒꯦ. ꯁꯤ ꯀꯧꯇꯥꯁꯤꯃ ꯍꯥꯞꯄꯅꯤ. ꯑꯗꯨꯒ ꯁꯤ ꯀꯧꯇꯥꯁꯤꯃ ꯍꯥꯞꯄ ꯃꯇꯨꯡꯗ ꯑꯃ ꯑꯄꯤꯛꯄꯁꯦ ꯁꯤꯅ ꯍꯥꯞꯄꯅꯦꯕ. ꯋꯥꯟ ꯇꯪꯒꯥꯁꯤꯒ ꯍꯥꯞꯄꯅꯤ. ꯍꯥꯞꯄꯦ. ꯑꯗꯩꯗꯤ ꯁꯤ ꯃꯆꯥꯁꯤꯃꯨꯛ ꯍꯥꯞꯄꯅꯤ. ꯑꯗꯨ ꯍꯧꯖꯤꯛꯁꯤꯃꯨꯛ ꯍꯩꯔꯅꯤ. ꯁꯤꯒꯤ ꯀꯧꯇꯥ ꯃꯆꯥꯁꯦ ꯍꯩꯔꯒꯦ. ꯍꯩꯔꯦ. ꯃꯤꯛꯁ ꯇꯧꯔꯅꯤ ꯑꯅꯤꯁꯦ. ꯃꯨꯟꯅ ꯑꯣꯠꯄ ꯃꯇꯝꯗꯀꯣ ꯐꯖꯅ ꯑꯣꯠꯂꯤꯉꯩ ꯑꯩꯈꯣꯏꯒꯤ ꯃꯅꯨꯡꯗ ꯕꯕꯜꯁ ꯂꯩꯕ ꯈꯣꯠꯄ ꯑꯃꯐꯥꯎ ꯂꯩꯔꯣꯏꯕ. ꯑꯗꯨꯅ ꯃꯌꯥꯝꯁꯤ ꯐꯖꯅ ꯑꯣꯠꯈꯥꯏꯕꯤꯌꯨ. ꯍꯥꯏꯗꯤ ꯑꯣꯠꯄꯗ ꯑꯃꯨꯛ ꯃꯨꯟꯗ꯭ꯔꯗꯤ, ꯐꯖꯅ ꯑꯣꯠꯈꯥꯏꯍꯧꯗ꯭ꯔꯒꯗꯤ, ꯃꯤꯛꯁꯇꯣ ꯂꯣꯏꯅ ꯁꯨꯅ ꯇꯧꯍꯧꯗ꯭ꯔꯒꯗꯤ ꯑꯩꯈꯣꯏ ꯀꯪꯁꯤꯟꯕ ꯉꯝꯗꯕ ꯃꯆꯦꯠꯁꯨ ꯌꯥꯎꯋꯦꯕ. ꯃꯁꯤ ꯐꯖꯅ ꯑꯣꯠꯈꯥꯏꯔꯅꯤ. ꯌꯥꯔꯦ. ꯉꯁꯤꯒꯤ ꯑꯣꯏꯅꯗꯤ ꯑꯁꯤꯁꯦ ꯑꯩ ꯊꯝꯈ꯭ꯔꯅꯤ ꯍꯌꯦꯡ ꯐꯥꯎꯒꯤ. ꯐꯖꯅ ꯃꯐꯝ ꯑꯃꯗ ꯑꯃꯣꯠ ꯑꯀꯥꯏ ꯂꯩꯇꯕ ꯃꯐꯝ ꯑꯃꯗ ꯐꯖꯅ ꯂꯦꯡꯗꯕꯤꯗ ꯊꯝꯒꯅꯤ. ꯑꯗꯨꯒ ꯍꯌꯦꯡ ꯃꯈꯥ ꯇꯥꯅ ꯑꯃꯨꯛ ꯁꯤꯒꯤ ꯚꯤꯗꯤꯑꯣꯁꯦ ꯁꯟꯕꯁꯦ ꯃꯈꯥ ꯇꯥꯅ ꯀꯔꯤ ꯇꯧꯔꯛꯀꯦ ꯍꯥꯏꯕꯗꯣ ꯌꯦꯡꯉꯁꯤ. ꯀꯩꯗꯧꯁꯦ ꯑꯩꯁꯨ ꯌꯦꯡꯃꯤꯟꯅꯔꯁꯤ. ꯑꯗꯣ ꯃꯌꯥꯝ ꯉꯔꯥꯡꯒꯤ ꯑꯩꯈꯣꯏꯒꯤ ꯔꯦꯖꯤꯟ ꯊꯝꯈꯤꯕꯗꯨ ꯀꯪꯉꯝꯃꯦ. ꯑꯗꯨꯅ ꯍꯧꯖꯤꯛ ꯑꯩꯅ ꯀꯟꯇꯦꯅꯔꯁꯤꯒ ꯑꯀꯪꯕ ꯔꯦꯖꯤꯟꯗꯨ ꯃꯈꯥꯗ ꯌꯥꯎꯔꯦ. ꯑꯗꯨꯒꯤ ꯁꯤꯒꯤ ꯃꯊꯛꯁꯤꯒ ꯑꯩꯈꯣꯏꯒꯤ ꯀꯨꯟꯗꯣ ꯄꯔꯦꯡꯁꯦ ꯑꯩꯅ ꯊꯝꯅꯤꯡꯕ ꯁꯦꯞꯇꯨꯒ ꯔꯥꯎꯟ ꯑꯣꯏꯅ ꯑꯩꯗꯤ ꯊꯝꯃꯦ. ꯑꯗꯨ ꯃꯌꯥꯏꯗ ꯃꯥꯒꯤ ꯄꯨꯟꯅꯕꯒꯗꯣ ꯊꯝꯃꯦ. ꯑꯗꯨꯒ ꯊꯝꯃ ꯃꯇꯨꯡꯗ ꯑꯩꯈꯣꯏꯒꯤ ꯀꯨꯟꯗꯣꯁꯦ ꯍꯥꯏꯐꯦꯠ ꯐꯥꯖꯟꯅꯕ ꯍꯥꯏꯇꯥꯔꯦꯀꯣ. ꯐꯥꯖꯟꯅꯕ ꯑꯩꯈꯣꯏꯒꯤ ꯔꯦꯖꯤꯟꯁꯦ ꯍꯩꯔꯅꯦꯕ. ꯄꯨꯔꯥ ꯊꯨꯝꯅꯕ ꯍꯩꯔꯔꯣꯏ ꯉꯁꯤꯁꯦ. ꯃꯁꯤꯒ ꯑꯃꯨꯛ ꯈꯔ ꯍꯩꯔꯅꯤ. ꯔꯦꯖꯤꯟ ꯈꯔ ꯑꯃ ꯍꯩꯔꯅꯤ. ꯑꯗꯨꯒ ꯁꯤꯁꯦ ꯍꯩꯔꯕ ꯃꯇꯨꯡꯗ, ꯈꯔ ꯍꯩꯔꯒ ꯊꯝꯃꯕ ꯃꯇꯨꯡꯗ ꯍꯌꯦꯡ ꯑꯃꯨꯛ ꯃꯁꯤꯒꯤ ꯋꯥꯔꯗꯤꯡ ꯀꯩꯀꯥ ꯅꯞꯄꯒ ꯑꯃꯨꯛ ꯍꯌꯦꯡ ꯄꯨꯔꯥ ꯃꯄꯨꯝ ꯑꯣꯏꯅ ꯍꯩꯗꯣꯏꯅꯦꯕ. ꯉꯁꯤꯒꯤ ꯑꯣꯏꯅꯗꯤ ꯁꯤ ꯈꯔ ꯍꯩꯔꯒ ꯊꯝꯃꯅꯦꯕꯀꯣ. ꯃꯌꯥꯝ ꯑꯩꯈꯣꯏꯒꯤ ꯀꯨꯟꯗꯣ ꯄ꯭ꯔꯤꯖꯥꯔꯕꯦꯁꯟꯒꯤꯗꯣ ꯁꯤꯒ ꯂꯩꯔꯦ. ꯁꯤꯁꯦ ꯑꯩꯈꯣꯏꯅ ꯃꯥꯒꯤ ꯂꯦꯇꯔ ꯋꯥꯔꯗꯤꯡꯁꯦ ꯏꯕ ꯃꯇꯝꯗ ꯑꯩꯈꯣꯏꯅ ꯃꯦꯆꯤꯟ ꯀꯩꯀꯥꯗꯨꯗꯤ ꯂꯩꯇꯕꯅꯤꯅ, ꯏꯕ ꯍꯩꯇꯕꯅꯤꯅ ꯁꯤꯒꯤ ꯄꯣꯠꯁꯦ ꯑꯩꯈꯣꯏꯅ ꯑꯣꯟꯂꯥꯏꯟꯗꯒꯤ ꯆꯦꯜꯂꯦ. ꯁꯤꯒꯨꯝꯕ ꯁ꯭ꯇꯤꯀꯔꯁꯦ ꯁꯤ ꯆꯦꯜꯂꯒ ꯈꯣꯠꯅ ꯅꯞꯄꯦꯕꯀꯣ. ꯁꯤ ꯂꯩꯔꯦ. ꯁꯨꯃꯥꯏꯅ ꯅꯥꯟꯅ ꯅꯞꯄ ꯃꯇꯨꯡꯗ ꯁꯤꯒꯤ ꯃꯊꯛꯁꯤꯗ ꯔꯦꯖꯤꯟ ꯍꯩꯖꯤꯜꯂꯅꯤ ꯍꯧꯖꯤꯛ. ꯑꯗꯨꯒ ꯃꯌꯥꯝ ꯔꯦꯖꯤꯟ ꯍꯩꯖꯤꯜꯂ ꯃꯇꯨꯡꯗ ꯍꯌꯦꯡꯗꯤ ꯀꯝꯄ꯭ꯂꯤꯠ ꯑꯣꯏꯔꯅꯤ. ꯑꯗꯨꯒ ꯌꯦꯡꯃꯤꯟꯅꯔꯁꯤ.
रेजिनसे फजना सुमाइना नैखाइबिरनि सिसे रेजिन ꯌꯥꯝ ꯂꯧꯋꯦ ꯔꯦꯖꯤꯟꯗꯤ ꯆꯪꯉꯦ ꯁꯤꯒꯨꯝꯕ ꯈꯔ ꯂꯦꯝꯃꯤ ꯑꯅꯤ ꯂꯧꯕꯗ ꯑꯗꯣ ꯁꯦ ꯃꯨꯟꯅ ꯅꯩꯈꯥꯏꯕꯤꯔꯅꯤ ꯂꯪꯇ꯭ꯔꯤꯛ ꯂꯪꯅ ꯅꯩꯈꯥꯏꯗꯣꯏꯅꯤ ꯑꯍꯥꯟꯕ ꯑꯅꯤꯁꯤ ꯃꯤꯛꯁ ꯇꯧꯕꯗ ꯋꯥꯎꯔꯤ ꯂꯩꯕꯅꯦꯕ ꯂꯩꯔ ꯂꯪꯉꯛꯀꯅꯤ ꯌꯥꯔꯦ hꯧꯖꯤꯛ haiꯖꯜꯂꯅꯤ ꯑꯗꯨꯅ ꯃꯌꯥꯝꯁꯨ ꯌꯨꯝꯗ ꯁꯨꯃꯥꯏꯅ ꯇꯧꯕꯤꯔꯣ ꯍꯌꯦꯡ ꯀꯪꯉꯀꯥꯟꯗ ꯑꯃꯨꯛ ꯌꯦꯡꯍꯜꯂꯛꯑꯒꯦ ꯃꯌꯥꯝ ꯍꯧꯖꯤꯛ ꯀꯪꯉꯦ ꯍꯧꯖꯤꯛ ꯑꯣꯏꯔꯝꯃꯤꯕ ꯐꯤꯕꯝꯁꯦ ꯑꯁꯤꯅꯤ ꯌꯥꯝ ꯐꯖꯔꯦ ꯌꯨꯝꯗ ꯁꯥꯖꯕ ꯏꯁꯥꯅ ꯄꯩꯁా ꯌꯥꯝꯅ ꯆꯪꯗꯕꯤꯗ ꯀꯨꯟꯗꯣ ꯄ꯭ꯔꯤꯖꯥꯔꯕꯦꯁꯟ ꯇꯧꯕ ꯃꯌꯥꯝꯁꯨ ꯑꯗꯨꯝ ꯌꯨꯝꯗ ꯇꯧꯕꯤꯌꯨ ꯄꯩꯁꯥ ꯌꯥꯝ ꯆꯪꯗꯦ ꯑꯩꯈꯣꯏꯒꯤ ꯗꯨꯀꯥꯟꯗ ꯀꯩꯗ ꯇꯧꯔꯗꯤ ꯂꯨꯄꯥ 3,000-4,000 ꯆꯪꯉꯦ ꯏꯁꯥꯅ ꯂꯧꯔꯒ ꯇꯧꯔꯒꯗꯤ ꯂꯨꯄꯥ 1,000-1.5 ꯂꯣꯏ ꯀꯣꯟꯅꯩ ꯃꯌꯥꯝꯁꯨ ꯌꯥꯝ ꯂꯥꯏꯅꯕ ꯃꯑꯣꯡꯗ ꯁꯨꯝ ꯁꯤ ꯚꯤꯗꯤꯑꯣꯁꯤ ꯌꯦꯡꯉꯒ ꯇꯧꯒꯦꯁꯨ ꯑꯗꯨꯝ ꯇꯧꯕꯤꯔꯣ ꯌꯥꯝ ꯐꯖꯗ꯭ꯔꯒꯁꯨ ꯁꯤ ꯆꯨꯝꯅ ꯃꯦꯃꯣꯔꯤꯒꯤ ꯑꯣꯏꯕꯅꯤꯅ ꯁꯨꯝ ꯊꯝꯕꯗꯗꯤ ꯌꯥꯔꯅꯤ ꯀꯨꯏꯅ ꯆꯠꯂꯅꯤ ꯑꯗꯣ ꯌꯦꯡꯕꯗꯁꯨ ꯏꯔꯤꯕ ꯃꯌꯦꯛ ꯑꯁꯤ ꯏꯁꯥꯅ ꯈꯨꯠꯅ ꯅꯞꯄꯤꯅꯤ ꯑꯃꯃꯝꯇ ꯀꯛꯑꯒ ꯑꯗꯣ ꯁꯨꯝ ꯌꯦꯡꯕꯗ ꯌꯥꯝ ꯊꯤꯕ ꯍꯥꯏꯗꯨꯗꯤ ꯑꯣꯏꯗ꯭ꯔꯦ ꯃꯌꯥꯝꯁꯨ ꯇ꯭ꯔꯥꯏ ꯇꯧꯕꯤꯔꯣ ꯃꯁꯤ ꯍꯥꯏꯔꯒ ꯉꯁꯤꯒꯤ ꯚꯤꯗꯤꯑꯣꯁꯦ ꯁ꯭ꯋꯥꯏꯁꯤꯒ ꯂꯣꯏꯁꯤꯜꯂꯒꯦ ꯑꯗꯣ ꯃꯌꯥꯝ ꯁꯕꯁꯀ꯭ꯔꯥꯏꯕ ꯂꯥꯏꯛ ꯁꯤꯌꯥꯔ ꯇꯧꯕꯤꯕ ꯀꯥꯎꯕꯤꯒꯅꯨ